ꯑꯩꯈꯣꯏ ꯆꯤꯐ ꯃꯤꯅꯤꯁꯇꯔꯁꯤ ꯕꯤꯔꯦꯟꯁꯤ ꯑꯩꯈꯣꯏ ꯃꯤꯌꯥꯝꯅ ꯃꯇꯤꯛ ꯆꯥꯗꯕ ꯆꯤꯐ ꯃꯤꯅꯤꯁꯇꯔꯅꯤ ꯍꯥꯏꯕꯁꯤ ꯑꯩꯈꯣꯏ ꯀꯌꯥ ꯍꯟꯅ ꯍꯥꯏꯔꯦ ꯑꯗꯨꯕꯨ ꯃꯈꯥ ꯇꯥꯅ ꯁꯤꯒꯨꯝꯕ ꯃꯊꯣꯡ ꯈꯪꯗꯕ ꯃꯊꯣꯡ ꯎꯠꯇꯕ ꯃꯊꯣꯡ ꯃꯔꯝ ꯈꯪꯗꯕ ꯁꯔꯀꯥꯔꯁꯤꯗ ꯑꯃꯨꯛ ꯍꯟꯅ ꯆꯩꯕ ꯄꯥꯝꯗ꯭ꯔꯦ ꯑꯗꯨꯅ ꯑꯩꯈꯣꯏ ꯃꯅꯤꯄꯨꯔꯗ ꯂꯩꯕꯤꯔꯤꯕ ꯄ꯭ꯔꯖꯥ ꯃꯤꯌꯥꯝꯗ ꯀꯩꯒꯨꯝꯕ ꯑꯃꯁꯨ ꯁꯦꯡꯗꯣꯛꯄ ꯄꯥꯝꯃꯤ ꯑꯩꯍꯥꯛ ꯃꯔꯝ ꯀꯩꯅꯣ ꯍꯥꯏꯀꯥꯟꯗ ꯑꯩꯈꯣꯏ ꯑꯁꯨꯝ ꯁꯤꯒꯨꯝꯕ ꯃꯊꯣꯡ ꯎꯠꯇꯕ ꯆꯤꯐ ꯃꯤꯅꯤꯁꯇꯔ ꯑꯁꯤꯅ ꯁꯥꯟꯅꯕ ꯂꯤꯂꯥꯗ ꯑꯩꯈꯣꯏ ꯃꯩꯇꯩ ꯑꯩꯈꯣꯏꯒꯤ ꯁꯦꯡꯂꯕ ꯃꯩꯇꯩ ꯑꯩꯈꯣꯏꯒꯤ ꯏꯁꯣꯔꯒꯤ ꯂꯥꯏꯅꯤ ꯍꯥꯏꯗꯅ ꯑꯩꯈꯣꯏꯅ ꯏꯀꯥꯏ ꯈꯨꯝꯅꯩꯕ ꯔꯦꯁꯄꯦꯛ ꯇꯧꯔꯤꯕ ꯑꯩꯈꯣꯏꯒꯤ ꯃꯄꯥꯔꯤ ꯃꯩꯇꯩ ꯏꯄꯥ ꯏꯄꯨꯁꯤꯡꯒꯤ ꯃꯄꯥꯔꯤ ꯑꯊꯣꯏꯕ ꯄꯤꯕꯥꯔꯦꯟ ꯏꯅꯤꯡꯊꯧ ꯃꯍꯥꯔꯥꯖ ꯂꯩꯁꯦꯝꯕ ꯁꯅꯥꯖꯧꯕꯕꯨ ꯑꯩꯈꯣꯏ ꯃꯤꯌꯥꯝꯅ ꯔꯦꯁꯄꯦꯛ ꯇꯧꯗꯨꯅ ꯏꯅꯤꯡꯊꯧ ꯑꯃꯅꯤ ꯍꯥꯏꯅ ꯔꯦꯁꯄꯦꯛ ꯇꯧꯔꯝꯕ ꯑꯁꯤꯕꯨ ꯕꯤꯔꯦꯟꯒꯨꯝꯕ ꯃꯊꯣꯡ ꯎꯠꯇꯕ ꯕꯤꯔꯦꯟꯅ ꯑꯔꯣꯟꯕ ꯄꯣꯂꯤꯁꯤ ꯀꯌꯥ ꯊꯧꯑꯣꯡ ꯀꯌꯥ ꯆꯠꯊꯗꯨꯅ ꯅꯤꯡꯊꯧꯒꯤ ꯐꯖꯔꯕ ꯇꯔꯨꯕ ꯅꯤꯡꯊꯧꯒꯤ ꯑꯁꯤꯒꯨꯝꯕ ꯅꯤꯡꯊꯧꯒꯤ ꯐꯝꯕꯥꯜ ꯑꯁꯤꯕꯨ ꯏꯖꯠ ꯈꯨꯡꯒꯣꯏꯅꯕꯤꯔꯤ ꯀꯔꯝꯍꯥꯏꯅ ꯈꯨꯡꯒꯣꯏꯅꯩ ꯍꯥꯏꯕ ꯃꯇꯝꯗ ꯍꯧꯖꯤꯛ ꯂꯩꯁꯦꯝꯕ ꯁꯅꯥꯖꯧꯕ ꯏꯟꯗꯤꯌꯥꯒꯤ ꯄꯥꯔꯂꯥꯃꯦꯟꯗ ꯔꯥꯖ꯭ꯌ ꯁꯚꯥꯒꯤ ꯃꯤꯍꯨꯠ ꯑꯣꯏꯅ ꯏꯂꯦꯛꯁꯟ ꯀꯟꯇꯦꯁ ꯇꯧꯍꯟꯗꯨꯅ ꯅꯦꯁꯅꯦꯜ ꯄꯥꯔꯇꯤꯒꯤ ꯏꯟꯗꯤꯌꯥꯒꯤ ꯃꯦꯟꯂꯦꯟ ꯏꯟꯗꯤꯌꯥꯒꯤ ꯄꯣꯂꯤꯇꯤꯀꯦꯜ ꯄꯥꯔꯇꯤ ꯅꯦꯁꯅꯦꯜ ꯄꯣꯂꯤꯇꯤꯀꯦꯜ ꯄꯥꯔꯇꯤ BJPꯒꯤ ꯇꯤꯀꯦꯠꯇ ꯚꯣꯠ ꯂꯦꯞꯍꯟꯗꯨꯅ ꯔꯥꯖ꯭ꯌ ꯁꯚꯥꯒꯤ ꯃꯦꯝꯕꯔ ꯑꯣꯏꯅ ꯑꯦꯂꯦꯛꯇꯦꯠ ꯑꯣꯏꯈ꯭ꯔꯦ ꯚꯣꯠ ꯀꯥꯈ꯭ꯔꯦ ꯃꯁꯤ ꯏꯂꯦꯛꯁꯟꯁꯤ ꯂꯥꯛꯇ꯭ꯔꯤꯉꯩ ꯃꯥꯡꯖꯧꯅꯅ ꯕꯤꯔꯦꯟꯅ ꯂꯥꯡ ꯊꯥꯛꯇꯨꯅ ꯃꯅꯤꯄꯨꯔꯗ ꯂꯩꯔꯤꯕ ꯇꯣꯉꯥꯟ ꯇꯣꯉꯥꯟꯕ ꯁꯤꯚꯤꯜ ꯑꯣꯔꯒꯅꯥꯏꯖꯦꯁꯟ ꯀꯌꯥꯅ ꯉꯥꯛ ꯁꯦꯟꯗꯨꯅ ꯂꯩꯖꯔꯤꯕ ꯏꯅꯤꯡꯊꯧꯕꯨ ꯂꯥꯟꯅ ꯂꯝꯖꯤꯡꯗꯨꯅ ꯁꯤ ꯕꯤꯔꯦꯟꯅ ꯍꯧꯈꯤꯕ ꯆꯍꯤꯗ ꯏꯂꯦꯛꯁꯟ ꯔꯥꯖ꯭ꯌ ꯁꯚꯥꯒꯤ ꯏꯂꯦꯛꯁꯟ ꯄꯥꯡꯊꯣꯛꯇ꯭ꯔꯤꯉꯩꯗ ꯃꯥꯡꯖꯧꯅꯅ ꯅꯤꯡꯊꯧꯗ ꯏꯁꯀꯣꯠ ꯁꯤꯐꯥꯏ ꯄꯤꯔꯦ ꯍꯥꯏꯗꯨꯅ ꯅꯝꯊꯥꯛ ꯇꯧꯗꯨꯅ ꯅꯤꯡꯊꯧꯕꯨ ꯉꯥꯛ ꯁꯦꯜꯍꯟꯕ ꯁꯥꯔꯒ ꯃꯔꯧ ꯂꯩꯕ ꯑꯗꯨꯒꯨꯝꯕ ꯕꯤꯔꯦꯟꯒꯤ ꯊꯧꯑꯣꯡꯅ ꯑꯗꯨꯒꯨꯝꯕ ꯁꯤꯚꯤꯜ ꯑꯣꯔꯒꯅꯥꯏꯖꯦꯁꯟ ꯃꯌꯥꯝꯅ ꯉꯥꯛ ꯁꯦꯟꯅ ꯂꯩꯔꯤꯕ ꯅꯤꯡꯊꯧꯒ ꯑꯩꯈꯣꯏ ꯇꯣꯠꯅ ꯈꯨꯟꯗꯥꯅꯗꯨꯅ ꯂꯩꯔꯤꯕ ꯅꯤꯡꯊꯧꯒ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯁꯤꯒ ꯅꯥꯛ ꯇꯥꯟꯅꯕꯒꯤꯗꯃꯛꯇ ꯕꯤꯔꯦꯟꯅ ꯏꯁꯀꯣꯠ ꯍꯥꯟꯅ ꯃꯥꯡꯖꯧꯅꯅ ꯏꯁꯀꯣꯠ ꯄꯤꯔꯒ ꯅꯤꯡꯊꯧꯗ ꯑꯃꯨꯛ ꯇꯞꯅ ꯏꯁꯀꯣꯠ ꯄꯤꯔꯕ ꯃꯇꯨꯡꯗ ꯑꯃꯨꯛ ꯇꯤꯀꯦꯠ ꯄꯤꯁꯜꯂꯒ ꯅꯦꯁꯅꯦꯜ ꯄꯥꯔꯇꯤ ꯃꯌꯥꯡꯒꯤ ꯑꯗꯨꯒꯨꯝꯕ ꯂꯧꯅꯝ ꯅꯝꯊꯥꯛ ꯇꯧꯕ ꯃꯌꯥꯡꯒꯤ ꯃꯔꯨꯑꯣꯏꯅ ꯚꯥꯔꯠ ꯂꯩꯉꯥꯛꯀꯤ ꯅꯦꯁꯅꯦꯜ ꯄꯣꯂꯤꯇꯤꯀꯦꯜ ꯄꯥꯔꯇꯤ ꯑꯣꯏꯔꯤꯕ BJPꯒꯤ ꯇꯤꯀꯦꯠ ꯄꯤꯁꯜꯂꯒ ꯔꯥꯖ꯭ꯌ ꯁꯚꯥꯒꯤ MPꯒꯤ ꯀꯦꯟꯗꯤꯗꯦꯠ ꯑꯣꯏꯅ election tinaki asigumba political party amagi kaigumba afaba lambida adupho election tinaraga jo adupho da independent oina thagat piramo na mithobo adugumba political party mayam laiba india mangda manipur su political party mayam lai sida hoji BJP gi ticket ta bot ka MP amasi hoji ningthoni haibada ikoi mapu respect tobuna moi maram kena da masidi ningthogi konungdabu BJP gi philan theka ba BJP gi office osilaba asida ningthogi konungbu BJP gi office osilaba philan theka ba sibo theka ba asida ko ikoina mathau kramna nan BJP oiba congress ta CPI dai leiba tonga tonga political party mayamna adugumba BJP gi ningthobu atopo political party na respect to kuntoki tongsu to kuntoki tawoi ikone euju tawoi marmaduna aikoina gi ningthogi phang lai lo marmaduna hauji MP oina sakraba ningthou Rai Sabagi MP oina sakraba ningthou phang lai marmaduna manipur gi ningthou oina bi dam ahang phamsi aina hanak hauji inner manipur parliamentary constituency da bolip seri ba isi kaigumba vote ka da tarabadi ningthogi phamsi ayakku aingonda manipur praja miyamna ningthogi phamsi sinabi oina ayana kurumjari manipur praja miyamna nan April tang tara panda pangthukba outer amadi inner gi kendra khara duga inner da kendra kunthani thoi inner manipur parliamentary constituency da thajak vote ki napu sathonda post si kaya sinaduna lan election togiba asigumba sarkar asigi napu hapugi asigumba election sida aikoina niyom sumna election togide haibuduna maram oraga nasidi aran momongdi election pangthokibana nasidi report lai budula isi report kadu bilai no sarkar sina mathong hutaba election pangthokibagini haibisi miyamna khangle asigumba huraluna toba asigumba mihat nipunda sina asigumba election asigumba sarkar paibisin asina chathariba thong sina sina maram oraga ai mangjong so haire nan iskutinida election chi free and fair election tawroi haiba khangi maramaduna sarkarna akan mandi changbi waina ina pin thoma thamda thusambi na tagi de thulabi de aduna ge huji kari ore aikoina nan maruina aikoina koina sapada phamgiba polling station khara da gunda khara tawduna aran monde
ꯕꯣꯠ ꯊꯥꯗꯔꯝꯕ ꯄꯣꯛꯁꯤ ꯀꯌꯥ ꯇꯧꯔꯝꯕꯗꯒꯤ ꯑꯩꯈꯣꯏꯅ ꯆꯤꯡꯅꯕ ꯃꯐꯝꯁꯤꯡ ꯑꯁꯤ ꯏꯂꯦꯛꯁꯟ ꯔꯤꯄꯣꯟ ꯇꯧꯒꯗꯕꯅꯤ ꯍꯥꯏꯗꯨꯅ ꯑꯩꯈꯣꯏꯅ 47 ꯄꯣꯂꯤꯡ ꯁ꯭ꯇꯦꯁꯟ ꯗꯤꯃꯥꯟ ꯇꯧꯕꯅꯤ ꯒꯣꯔꯃꯦꯟꯗ ꯑꯗꯨꯒ ꯒꯣꯔꯃꯦꯟꯅ 11 ꯄꯣꯂꯤꯡ ꯁ꯭ꯇꯦꯁꯟ 11 ꯈꯛ ꯔꯤꯄꯣꯟ ꯇꯧꯅꯤ ꯍꯥꯏꯅ ꯊꯣꯛꯏꯕꯁꯤ ꯑꯃꯨꯛꯀ ꯍꯟꯅ ꯌꯦꯡꯁꯤꯜꯍꯟꯕ ꯄꯥꯝꯃꯤ ꯁꯔꯀꯥꯔꯗ ꯃꯗꯨꯗꯤ ꯊꯥꯡꯒ 28/28 ꯊꯥꯡꯒ ꯄꯣꯂꯤꯡ ꯁ꯭ꯇꯦꯁꯟ ꯑꯁꯤꯗ ꯊꯥꯗꯔꯤꯕ ꯚꯣꯠ ꯑꯁꯤ ꯅꯨꯄꯤ 153 ꯂꯩꯕꯒꯤ ꯃꯅꯨꯡꯗ ꯅꯨꯄꯤ ꯍꯦꯟꯖꯟꯅ 153 ꯂꯩꯕꯁꯤꯗ 153 ꯚꯣꯠ ꯊꯥꯗꯔꯝꯃꯤ ꯃꯁꯤ ꯑꯔꯥꯟꯕ ꯏꯐꯣꯡ ꯐꯣꯡꯅ ꯍꯨꯔꯥꯜꯂꯒ ꯁꯤꯒꯨꯝꯕ ꯅꯝꯐꯨ ꯍꯥꯐꯨ ꯍꯦꯟꯖꯟꯅ ꯁꯨꯃꯥꯏꯅ ꯊꯥꯖꯔꯤꯕꯁꯤ ꯑꯊꯨꯕ ꯃꯇꯝꯗ ꯔꯤꯄꯣꯟ ꯇꯧꯒꯗꯕꯅꯤ ꯁꯔꯀꯥꯔꯅ ꯃꯁꯤ ꯑꯃꯨꯛꯀ ꯍꯟꯅ ꯌꯦꯡꯁꯤꯟꯒꯗꯕꯅꯤ ꯅꯨꯄꯥ ꯃꯁꯤꯡ 177 ꯂꯩꯕ ꯑꯁꯤꯗ ꯅꯨꯄꯥ 164 ꯚꯣꯠ ꯊꯥꯗꯈꯤ ꯃꯁꯤꯐꯥꯎ ꯌꯥꯏ ꯑꯗꯨꯒ ꯅꯨꯄꯤꯗ 134 ꯂꯩꯕꯗ 137 ꯚꯣꯠ ꯊꯥꯖꯔꯤꯕꯁꯤ ꯃꯔꯝ ꯁꯨꯆꯥ ꯆꯥꯗꯦ ꯃꯁꯤ ꯒꯣꯔꯃꯦꯟꯅ ꯑꯊꯨꯕꯗ ꯔꯤꯄꯣꯟ ꯇꯧꯅꯕ ꯁ꯭ꯔꯤ ꯃꯣꯏꯔꯥꯡꯊꯦꯝ ꯇꯣꯝꯁꯅ ꯅꯣꯡꯁꯥꯕꯅ ꯁꯔꯀꯥꯔꯒꯤ ꯃꯥꯌꯣꯛꯇ ꯗꯤꯃꯥꯟ ꯇꯧꯔꯤ ꯊꯦꯡꯛ ꯌꯨ